ꯀꯨꯝꯖꯥ ꯂꯤꯁꯤꯡ ꯑꯅꯤ ꯁꯨꯞꯅ ꯑꯃꯗꯒꯤ ꯂꯤꯁꯤꯡ ꯑꯅꯤ ꯀꯨꯟꯍꯨꯝꯗꯣꯏ ꯐꯥꯎꯕꯒꯤ ꯃꯅꯨꯡꯗ ꯃꯅꯤꯄꯨꯔꯗ ꯎꯃꯪ ꯑꯣꯏꯅ ꯂꯩꯔꯝꯕ ꯂꯝ ꯍꯦꯛꯇꯔ ꯂꯥꯈ ꯑꯅꯤꯒ ꯂꯤꯁꯤꯡ ꯅꯤꯐꯨ ꯃꯔꯨ ꯀꯣꯛꯈ꯭ꯔꯦ꯫ ꯏꯟꯗꯤꯌꯥꯒꯤ ꯑꯋꯥꯡ ꯅꯣꯡꯄꯣꯛ ꯁ꯭ꯇꯦꯠ ꯃꯉꯥꯗ ꯎꯃꯪ ꯍꯦꯛꯇꯔ ꯃꯤꯂꯤꯌꯟ 2.3 ꯃꯥꯡꯈ꯭ꯔꯦ ꯍꯥꯏꯅ ꯒ꯭ꯂꯣꯕꯦꯜ ꯐꯣꯔꯦꯁꯠ ꯋꯥꯆꯀꯤ ꯔꯤꯄꯣꯔꯠ ꯑꯃꯅ ꯍꯥꯏꯔꯦ꯫ ꯔꯤꯄꯣꯔꯠ ꯑꯁꯤꯅ ꯍꯥꯏ ꯀꯨꯝꯖꯥ ꯂꯤꯁꯤꯡ ꯑꯅꯤꯗꯒꯤ ꯍꯧꯖꯤꯛ ꯐꯥꯎꯕꯗ ꯎꯃꯪ ꯃꯥꯡꯈꯤꯕꯒꯤ ꯆꯥꯡ ꯑꯁꯤ ꯍꯥꯟꯅꯗꯒꯤ ꯆꯥꯗ 3 ꯍꯦꯟꯒꯠꯂꯛꯄ ꯊꯦꯡꯅꯔꯤ꯫ ꯎꯃꯪꯒꯤ ꯑꯦꯔꯤꯌꯥ ꯃꯥꯡꯈꯤꯕ ꯁ꯭ꯇꯦꯠꯁꯤꯡ ꯑꯗꯨꯗꯤ ꯑꯁꯥꯝ, ꯃꯤꯖꯣꯔꯥꯝ, ꯑꯔꯨꯅꯥꯆꯜ ꯄ꯭ꯔꯗꯦꯁ, ꯅꯥꯒꯥꯂꯦꯟ ꯑꯃꯗꯤ ꯃꯅꯤꯄꯨꯔꯅꯤ꯫ ꯁ꯭ꯇꯦꯠꯁꯤꯡ ꯑꯁꯤꯒꯤ ꯃꯅꯨꯡꯗ ꯑꯁꯥꯝꯅ ꯈ꯭ꯋꯥꯏꯗꯒꯤ ꯍꯦꯟꯅ ꯁꯣꯛꯆꯤꯟꯕ ꯑꯣꯏꯔꯤ꯫ ꯁ꯭ꯇꯦꯠ ꯑꯁꯤꯗ ꯎꯃꯪ ꯍꯦꯛꯇꯔ ꯂꯥꯈ 3ꯒ ꯂꯤꯁꯤꯡ 23 ꯔꯣꯝ ꯃꯥꯡꯈ꯭ꯔꯦ꯫ ꯔꯤꯄꯣꯔꯠ ꯑꯁꯤꯒꯤ ꯃꯇꯨꯡ ꯏꯟꯅ ꯎꯃꯪ ꯋꯥꯃꯪ ꯃꯥꯡ ꯇꯥꯛꯍꯟꯈ꯭ꯔꯤꯕꯁꯤꯡ ꯑꯁꯤꯒꯤ ꯈ꯭ꯋꯥꯏꯗꯒꯤ ꯆꯥꯎꯕ ꯃꯔꯝꯗꯤ ꯂꯥꯟꯃꯩ ꯆꯥꯛꯄꯅꯅꯤ ꯍꯥꯏꯔꯤ꯫ ꯃꯤꯖꯣꯔꯥꯝꯒꯤ ꯑꯣꯏꯅꯁꯨ ꯎꯃꯪ ꯍꯦꯛꯇꯔ ꯂꯥꯈ 3ꯒ ꯂꯤꯁꯤꯡ 12 ꯔꯣꯝ ꯃꯥꯡꯈ꯭ꯔꯦ꯫ ꯑꯔꯨꯅꯥꯆꯜ प्रदेशꯗ उमंग हेक्टर लाख 2गा लिसिंग 62, नागालैंड उमंग हेक्टर लाख 2गा लिसिंग 58 अमदे मणिपुरदा उमंग हेक्टर लाख 2गा लिसिंग 90 मांगख्रे। ओरक्लिबा फिबम असिना अचौबा अकीबा अमा पोखलकपदा नतना अकोइबगी फिबमदा चाउना सिंगरक्ली।